ꯑꯩ ꯂꯪꯈꯤꯕꯗꯨ ꯁꯣꯟꯗ ꯄꯥꯡꯊ꯭ꯔꯕꯣꯌꯦ ꯑꯧ ꯑꯩꯗꯤ ꯃꯤ ꯂꯩ ꯈꯪꯗꯗꯅ ꯂꯪꯈꯤꯕꯅꯦ ꯋꯥꯔꯧꯕ ꯌꯥꯗꯦꯀꯣ ꯀꯩꯁꯨ ꯀꯥꯏꯗꯦꯗ ꯁꯤꯗ ꯀꯩꯗꯧꯕꯤꯔꯝꯃꯤꯅꯣ ꯈꯣꯡꯈꯨꯠ ꯍꯥꯝꯃꯝꯃꯤꯅꯦ ꯑꯣ ꯇꯥꯃꯣꯗꯤ ꯀꯥꯏ ꯋꯥꯏꯗꯩꯅꯣ ꯑꯩ ꯏꯝꯐꯥꯜꯗꯒꯤꯅꯦ ꯑꯣ ꯑꯩꯈꯣꯏ ꯁ꯭ꯋꯥꯏꯗꯗꯤ ꯀꯩꯗꯧꯕ ꯂꯥꯛꯏꯅꯣ ꯁꯤꯗ ꯐꯥꯝ ꯑꯃ ꯌꯨꯝ ꯕꯤꯜꯗꯤꯡ ꯑꯃꯒ ꯄꯨꯟꯕ ꯐꯥꯝ ꯑꯃ ꯂꯩ ꯃꯥꯜꯂꯦ ꯑꯗꯣ ꯑꯩꯈꯣꯏꯅ ꯂꯧꯔꯕ ꯑꯣ ꯑꯗꯨꯗꯤ ꯑꯩꯈꯣꯏ ꯃꯃꯥꯡꯗꯅꯤꯅꯦ ꯑꯣ ꯈꯪꯅꯕ ꯌꯥꯝ ꯅꯨꯡꯉꯥꯏꯔꯦ ꯁꯣꯝꯒꯤ ꯃꯤꯡ ꯀꯩ ꯀꯧꯒꯦ ꯅꯨꯡꯁꯤꯊꯣꯏ ꯃꯦꯝꯆꯥ ꯏꯅꯦ ꯁꯤꯒꯨꯝꯕ ꯐꯤꯁꯤꯗꯤ ꯅꯣꯏꯁꯨ ꯁꯥꯕ ꯌꯥꯏꯅ ꯍꯣꯏ ꯗꯤꯅꯦ ꯅꯍꯥꯟꯅ ꯁꯥꯔꯁꯦ ꯍꯥꯏꯕꯅꯦ ꯅꯆꯥꯅꯨꯄꯤꯁꯤꯅꯅꯦ ꯈꯣꯏꯗ ꯑꯗꯨꯝ ꯆꯣꯞꯇꯅꯗ ꯂꯩ ꯃꯁꯤꯟ ꯅꯠꯇꯕ ꯊꯕꯛꯁꯦ ꯃꯁꯤꯗ ꯇꯧꯔꯅꯨ ꯍꯥꯏꯕ ꯌꯥꯗꯕ ꯅꯈꯣꯏꯅ ꯁꯤ ꯁꯥꯔꯗꯤ ꯑꯩꯅ ꯀꯩꯊꯦꯜꯗ ꯄꯨꯕꯤꯕ ꯌꯥꯏꯗꯅ ꯍꯩꯃꯥ ꯀꯩꯗꯧꯔꯒꯦ ꯃꯤ ꯅꯪꯅ ꯗꯨꯀꯥꯟ ꯆꯦꯜꯂꯛꯏꯗꯨꯕꯣ ꯄꯣꯔꯣꯝ ꯐꯥꯔꯛꯄ꯭ꯔꯣ 이베마 아이 ngasi디 ꯆꯣꯞꯇꯅ ꯇꯣꯛꯑꯦ ꯍꯤꯡꯆꯥꯕꯤ ꯀꯩꯗꯧꯔꯒꯦ ꯑꯩꯅ ꯇꯨꯔꯦꯜ ꯃꯈꯥꯗ ꯈꯣꯏ ꯆꯣꯞꯄꯤꯉꯩꯗꯅꯦ ꯏꯁꯤꯡ ꯕꯣꯇꯜ ꯑꯃꯅ ꯑꯩ ꯄꯨꯛꯇ ꯊꯥꯔꯛꯄꯩ ꯋꯥꯟꯁꯦ ꯑꯗꯨꯗ ꯑꯩꯅ ꯁꯥꯎꯅꯤꯡꯃꯟꯒꯤꯗꯅ ꯀꯥꯈꯠꯂ ꯆꯩꯒꯦ ꯇꯧꯕꯗꯅꯦ ꯃꯁꯛ ꯃꯇꯧ ꯐꯖꯕ ꯄꯥꯈꯪ ꯑꯃ ꯑꯣꯏꯔꯝꯕꯩ ꯋꯥꯅꯤ ꯄꯥꯈꯪꯅꯦꯕ ꯑꯗꯩꯗꯤ ꯀꯩꯗꯧꯔꯕ ꯀꯗꯥꯏꯗꯩꯅꯣ ꯍꯪꯍꯧꯗ꯭ꯔꯣ ꯑꯁ ꯃꯥꯝ ꯏꯕꯣꯍꯜꯅ ꯐꯥꯝ ꯁꯦꯟꯅꯩꯗꯣ ꯑꯗꯨ ꯃꯣꯏꯒꯤꯅꯤ ꯑꯗꯨꯗꯤ ꯏꯝꯐꯥꯜꯗꯩꯅꯦ ꯍꯩꯃꯥ ꯑꯣ ꯅꯠꯇꯦ ꯃꯃꯤꯡꯒ ꯍꯪꯍꯧꯗ꯭ꯔꯕꯣ ꯃꯃꯤꯡꯗꯤ ꯍꯪꯍꯧꯗ꯭ꯔꯦ ꯃꯃꯤꯡꯗꯤ ꯈꯪꯍꯧꯔꯦ ꯑꯗꯨꯗ ꯑꯩꯗꯤ ꯏꯀꯥꯏꯃꯟꯒꯤꯗꯅ ꯆꯦꯜꯂꯛꯑꯕꯅꯦ ꯑꯁ ꯑꯗꯨꯗꯤ ꯅꯪ ꯅꯨꯄꯥꯗꯨ ꯄꯥꯝꯃꯦꯀꯣ ꯅꯨꯄꯥꯗꯨ ꯄꯥꯝꯃꯦ ꯍꯥꯏꯕ ꯃꯦꯝꯆꯥ ꯅꯪꯅ ꯅꯨꯄꯥꯗꯣ ꯌꯥꯝ ꯊꯨꯅ ꯈꯪꯅꯅꯕ ꯑꯝꯇ ꯁꯤꯜꯂꯨ ꯃꯥꯃꯤꯕꯣꯜꯗ ꯍꯪꯉꯗꯤ ꯂꯣꯏ ꯈꯪꯉꯅꯤꯌꯦ ꯍꯧꯖꯤꯛꯃꯛ ꯎꯅꯔꯨꯔꯣ ꯇꯥꯗ ꯏꯕꯣꯍꯜꯗꯨꯗꯅꯦ ꯄꯩꯁꯥ ꯄꯤꯔꯁꯨ ꯄꯤꯁꯤ 이스 이사는 밤새번 누파도 마사 예민해대고 헤헤헤헤 낭 파넥 셋로 낭 파넥 셋 바호로 파넥 셋 바호로 홍당도 홍도 파넥 셋 바호로니 낭 파넥 셋로 ꯅꯪ ꯇꯩꯁꯦ ꯑꯩ ꯇꯜꯂꯤꯀꯣ ꯂꯥꯛꯑꯣ ꯃꯥꯃꯥ ꯅꯣꯏꯅꯤ ꯉꯥ ꯂꯩꯔꯣ ꯃꯥꯃꯥ ꯉꯥ ꯂꯩꯕ ꯂꯥꯛꯄ ꯅꯠꯇꯤꯌꯦ ꯃꯥꯃꯒ ꯋꯥꯔꯤ ꯑꯝꯇ ꯁꯥꯒꯦ ꯁꯨꯝ ꯇꯧꯕꯅꯤꯗ ꯑꯩ ꯅꯣꯏꯅꯤꯁꯤ ꯀꯩꯅꯣꯝꯃ ꯈꯜꯂꯤꯗ 하이로 그이노 팜시기 마푸도 박항로 마마 그이노에 아이네 칼레바 빠강네 양양 헬라우리바 레글라쇼가 헤이겸 누빠네 헤이 나이콘 헤이 아두 나코이니 시부 까나기노 눅시 토기 많게다 나하네 마마 쿤진기 통카다네 눅시 토이가 탱나르라 말레 오오오 마코이니세 강난시바 마마 야야야 그이노 헤이 아빠바 누빠디네 림나 칵 타독바 홍나디 영우 에코이 눅시 토이라 사케이나 파자이 마코이기 판 누비드게 헬보나 띠에바 아도 마마 마부 ngasi lakadro lakani soidna lakani adudi ngasi khara kangthokpiroko mama kai sinu bisi yening thalak pai basidi yening gumda hongna sani haibidi ngasi akhoi nungsi thoiji ani chele ba lakone halakone sa thagi lakone hey lakone thagi mama hey jabai pila ka tani ko kaya da mga uti bang mama mamo tabak subiriro nuni lairo mama mama nane wari do phachada hudo kharbane madi kai haige mama kari hairune gine masak phajabe nupi gi wari hudok pada
มุมมนด้วยแต่ปากข้างเลยกันโร ꯑꯗꯣ ꯃꯥꯕꯨ ꯉꯁꯤ ꯂꯥꯛꯀꯗ꯭ꯔꯣ ꯃꯥꯃ ꯉꯁꯤꯗꯤ ꯍꯥꯏꯕ ꯉꯝꯗꯦ ꯑꯗꯨ ꯑꯩ ꯅꯨꯡꯁꯤꯗꯣꯏꯗ ꯋꯥ ꯑꯃꯇꯪꯗꯤ ꯍꯪꯒꯦ ꯊꯕꯛꯁꯦ ꯁꯣꯛꯅꯕ ꯌꯥꯕ ꯅꯠꯇꯕꯅꯤꯅ ꯅꯨꯡꯁꯤꯗꯣꯏ ꯃꯥꯃꯗ ꯀꯔꯤꯝꯇ ꯏꯀꯥꯏꯔꯨꯅꯨ ꯁꯦꯡꯅ ꯇꯥꯏ ꯅꯪ ꯑꯩꯈꯣꯏ ꯏꯕꯨꯡꯉꯣꯁꯤ ꯇꯁꯦꯡꯅ ꯌꯥꯅꯤꯡꯕ꯭ꯔꯣ ꯈꯨꯝꯃꯨꯍꯦ ꯌꯨꯝꯗꯅ ꯑꯩꯉꯣꯟꯗ ꯁꯨꯅꯩꯌꯦ ꯍꯥꯏꯌꯨ ꯍꯥꯏꯌꯨ ꯏꯀꯥꯏꯅꯒꯨꯝꯁꯤ ꯌꯦꯡꯉꯣꯏ ꯅꯪꯒꯤ ꯋꯥ ꯇꯥꯗꯅ ꯃꯥꯃ ꯊꯕꯛꯅ ꯇꯧꯕ ꯉꯝꯗꯦ ꯍꯥꯏꯌꯨꯅꯦ ꯁꯠ ꯍꯦꯛꯇ ꯍꯥꯏꯌꯨꯅꯦ ꯍꯣꯏ ꯌꯥꯔꯦ ꯃꯥꯃ